ꯅꯨꯃꯨꯛꯅ ꯂꯩ ꯃꯨꯛꯅꯣꯟꯗ ꯂꯦꯝꯖꯔꯤ ꯆꯠꯂꯤꯕ ꯆꯩꯆꯠ ꯏꯪ 2018 ꯍꯥꯏꯔꯤꯕ ꯑꯣꯒꯁꯀꯤ 8 ꯇꯥꯡ 8 ꯑꯗꯨꯒꯨꯝꯂꯕ ꯅꯨꯃꯤꯠ ꯂꯩꯈꯤꯗ꯭ꯔꯕ ꯏꯄꯥ ꯏꯄꯨꯁꯤꯡ ꯆꯥꯛ ꯇꯥꯡꯕ ꯅꯪꯈꯤꯕ ꯏꯄꯥ ꯏꯄꯨꯁꯤꯡ ꯑꯁꯤꯕꯨ ꯅꯤꯡꯁꯤꯡꯕ ꯅꯨꯃꯤꯠ ꯍꯥꯏꯗꯅ ꯉꯁꯤ ꯐꯥꯎꯕ ꯑꯃꯗꯤ ꯍꯌꯦꯡ ꯆꯩꯔꯥꯎ ꯆꯤꯔꯣꯜ ꯐꯥꯎꯕ ꯆꯠꯊꯗꯨꯅ ꯂꯩꯍꯧꯔꯒꯗꯕ ꯑꯗꯨꯒꯨꯝꯂꯕ ꯅꯨꯃꯤꯠ ꯍꯥꯏꯔꯤꯕ ꯅꯨꯃꯤꯠ ꯑꯁꯤꯅ ꯂꯥꯛꯄꯗ ꯀꯪꯂꯩ ꯂꯝꯗꯝ ꯑꯁꯤꯗ ꯂꯩꯔꯤꯕ ꯃꯩꯇꯩꯖꯥ ꯈꯨꯗꯤꯡꯃꯛꯇ ꯑꯗꯨꯒꯨꯝꯂꯕ ꯏꯚꯦꯟꯁꯤꯡ ꯑꯗꯨꯅ ꯇꯧꯕꯤꯔꯝꯕ ꯈꯖꯤꯛꯇꯪꯗꯨꯅ ꯑꯩꯈꯣꯏ ꯉꯁꯤ ꯐꯥꯎꯕ ꯀꯅꯥꯒꯤꯁꯨ ꯃꯤꯈꯥ ꯄꯣꯟꯗꯅ ꯃꯤꯄꯥꯜ ꯇꯥꯡꯗꯅ ꯆꯥꯕ ꯊꯛꯄ ꯋꯥꯠꯇꯅ ꯂꯦꯝ ꯄꯥꯅ ꯅꯤꯡꯇꯝꯅ ꯉꯥꯡꯅꯤꯡꯕꯗ ꯉꯥꯡ ꯁꯦꯠꯅꯤꯡꯕꯗ ꯁꯦꯠ ꯆꯥꯅꯤꯡꯕꯗ ꯆꯥ ꯅꯨꯡꯉꯥꯏ ꯌꯥꯏꯕꯤ ꯃꯔꯥꯡ ꯀꯥꯏꯅ ꯏꯪꯅ ꯆꯤꯛꯅ ꯄꯥꯜꯂꯤꯕꯅꯤ ꯍꯥꯏꯕꯁꯤ ꯀꯥꯎꯐꯗꯦ꯫ ꯇꯨꯡꯂꯝꯆꯠꯀꯤꯗꯃꯛꯇ ꯑꯩꯈꯣꯏ ꯈꯨꯗꯨꯝꯁꯤꯡꯗꯨꯅ ꯂꯦꯞꯃꯤꯟꯅꯈꯤꯁꯤ ꯍꯥꯏꯕꯁꯤ